ꯍꯥꯏꯔꯒ ꯃꯌꯥꯝ ꯈꯪꯍꯜꯂꯦꯗꯅ꯫ ꯁꯤꯅꯤꯅꯦ ꯃꯤꯗꯤꯌꯥꯗ ꯑꯗꯨ ꯍꯥꯏꯕꯗꯤ DIPRꯗ ꯂꯩꯔꯤꯁꯦ꯫ ꯑꯗꯣ ꯁꯤꯒꯤ ꯈꯣꯡꯊꯥꯡ ꯑꯃ ꯂꯥꯛꯄꯁꯦ DIPR ꯌꯥꯝ ꯊꯥꯒꯠꯂꯤ꯫ ꯑꯗꯣ ꯃꯊꯪꯁꯨ ꯂꯣꯏꯅꯕ ꯗꯤꯄꯥꯔꯠꯃꯦꯟ, ꯁ꯭ꯄꯣꯔꯠ ꯗꯤꯄꯥꯔꯠꯃꯦꯟꯅ ꯑꯃꯨꯛ ꯀꯩꯗꯧꯔꯤ? ꯑꯗꯩ ꯍꯣꯔꯇꯤꯀꯜꯆꯔ ꯑꯦꯟ ꯁꯣꯏꯜ ꯀ꯭ꯂꯥꯏꯃꯦꯠꯅ ꯀꯩꯗꯧꯔꯤ? ꯑꯗꯩ ꯑꯦꯒ꯭ꯔꯤꯀꯜꯆꯔ ꯗꯤꯄꯥꯔꯠꯃꯦꯟ, ꯂꯧꯃꯤ ꯁꯤꯡ ꯌꯥꯏꯐꯅꯕ ꯀꯩꯗꯧꯔꯤ? ꯀꯥꯏꯅ ꯄ꯭ꯂꯥꯅꯤꯡꯅ ꯀꯩꯗꯧꯔꯤ? ꯂꯣꯏꯅꯀꯣ, ꯁꯤ ꯂꯣꯏ ꯃꯌꯥꯝ ꯈꯪꯍꯟꯕ, ꯁꯤꯕꯨ ꯌꯥꯝ ꯇ꯭ꯔꯥꯟꯁꯄꯦꯔꯦꯟ ꯑꯣꯏꯕ ꯂꯩꯉꯥꯛ ꯑꯃ ꯑꯣꯏꯗꯣꯏꯅꯦꯕ꯫ ꯂꯩꯉꯥꯛ ꯄꯥꯏꯈꯠꯄ ꯊꯕꯛꯁꯨ ꯐꯩ ꯍꯥꯏ, ꯑꯗꯩ ꯄꯥꯏꯈꯠꯄ ꯉꯝꯗꯕꯅ ꯁꯤꯅꯤ, ꯁꯤꯅ ꯁꯣꯊꯔꯤ ꯀꯥꯏꯅ ꯁꯦꯡ ꯁꯦꯡꯅ ꯈꯪꯍꯟꯕꯗꯣ, ꯑꯗꯨꯁꯨ ꯑꯩꯈꯣꯏ ꯌꯥꯝ ꯐꯩꯕ꯫ ꯑꯗꯨꯅ DIPR ꯍꯥꯏꯔꯤꯕ ꯂꯣꯏꯁꯪ, ꯏ-ꯄꯥꯎ ꯂꯣꯏꯁꯪꯁꯦ, ꯃꯥꯒꯤ ꯂꯧꯗꯧ ꯔꯣꯜꯁꯦ ꯂꯧꯕ ꯍꯧꯔꯛꯏꯁꯦ, ꯃꯁꯤꯃꯛ ꯊꯥꯒꯠꯅꯤꯡꯉꯤ꯫ ꯑꯗꯨ ꯃꯈꯥ ꯇꯥꯅ ꯇꯧꯕꯤꯌꯨ꯫ ꯑꯗꯨꯒ ꯃꯌꯥꯝꯅ ꯑꯩꯈꯣꯏꯒꯤ ꯄꯥꯎꯁꯦ ꯍꯥꯏꯕꯁꯤꯗꯤ ꯑꯩꯈꯣꯏ ꯍꯥꯏꯔꯤꯅꯤ, "ꯅꯣ ꯑꯦꯅꯃꯤ, ꯅꯣ ꯐ꯭ꯔꯦꯟ" ꯍꯥꯏꯁꯤꯅꯦꯀꯣ꯫ ꯑꯩꯈꯣꯏꯁꯨ ꯌꯦꯛꯅꯕ ꯂꯩꯇꯦ, ꯃꯔꯨꯞ ꯂꯩꯇꯦ ꯍꯥꯏꯔꯤꯅꯦꯕ꯫ ꯍꯦꯛꯇ ꯑꯩꯈꯣꯏ ꯑꯁꯦꯡꯕ ꯑꯁꯦꯡꯕꯗꯣ ꯇꯝꯗꯣꯏꯅꯤ꯫ ꯑꯗꯨꯁꯨ ꯐꯖꯅ ꯃꯥꯒꯤ ꯃꯁꯥꯒꯤ ꯄ꯭ꯔꯨꯐ, ꯄ꯭ꯔꯃꯥꯟ, ꯏꯚꯤꯗꯦꯟꯁ ꯂꯩꯔꯒ ꯇꯧꯗꯣꯏꯅꯦꯕ꯫ ꯑꯗꯨꯒꯤ ꯐꯤꯕꯝꯗꯨꯗ ꯑꯩꯈꯣꯏꯅ ꯂꯩꯉꯥꯛꯅ ꯆꯪꯁꯤꯟꯕꯤꯔꯛꯄ, DIPRꯅ ꯃꯤꯠ ꯗ ꯄ꯭ꯔꯦꯁ ꯇꯧꯔꯀꯥꯟꯗ ꯑꯩꯈꯣꯏ PWD ꯗꯤꯄꯥꯔꯠꯃꯦꯟꯅ ꯂꯝꯕꯤ ꯊꯣꯡ ꯁꯦꯝꯕꯒꯤ ꯊꯕꯛꯇ ꯀꯥꯏ ꯆꯪꯁꯤꯜꯂꯦ, ꯀꯌꯥꯝ ꯁꯦꯝꯃꯦ, ꯀꯌꯥꯝ ꯋꯥꯠꯂꯤ, ꯐꯟꯅ ꯃꯔꯤ ꯂꯩꯅꯕ ꯊꯥꯗꯔꯛꯑꯕ꯭ꯔꯥ, ꯐꯖꯅ ꯀꯌꯥꯝ ꯂꯩꯔꯤ ꯀꯥꯏꯅ ꯃꯣꯏꯅ ꯄꯨꯊꯣꯔꯛꯄ ꯍꯥꯏꯕꯁꯦ, ꯃꯁꯤ ꯃꯣꯏꯒꯤ ꯃꯆꯤꯜ ꯃꯦꯜꯂꯒ ꯊꯝꯃꯝꯃꯁꯨ ꯍꯧꯖꯤꯛꯇꯤ ꯐꯤꯕꯨꯜ ꯂꯧꯊꯣꯛꯑꯀꯥꯟꯗ ꯃꯣꯏꯅꯒꯤ ꯋꯥ ꯉꯥꯡꯖꯔꯛꯄꯗꯣ, ꯃꯦꯗꯤꯌꯥꯒꯤ ꯃꯥꯡ ꯉꯥꯡꯖꯔꯛꯄꯗꯣ, ꯑꯗꯨ ꯃꯁꯤ ꯌꯥꯝ ꯅꯨꯡꯉꯥꯏ꯫ ꯁꯨꯝꯕ ꯂꯩꯕꯥꯛ ꯑꯃ ꯑꯣꯏꯔꯒ, ꯁꯨꯝꯕ ꯁ꯭ꯇꯦꯠ ꯑꯃ ꯑꯣꯏꯔꯒ ꯁꯨꯝꯕ ꯆꯥꯎꯈꯠꯇꯣꯏꯅꯤ ꯁꯤꯅꯤꯅꯦ꯫ ꯍꯧꯖꯤꯛꯇꯤ ꯑꯩꯈꯣꯏꯗꯤ ꯃꯦꯗꯤꯌꯥ ꯐꯤꯕꯨꯜ ꯃꯦꯜꯂꯒ ꯃꯦꯗꯤꯌꯥꯒꯁꯦ ꯐꯣꯔꯊ ꯁ꯭ꯇꯦꯠꯅꯤ ꯀꯥꯏꯅꯀꯣ, ꯑꯁꯦ ꯐ꯭ꯔꯤꯗꯝ ꯑꯣꯐ ꯑꯦꯛꯁꯄ꯭ꯔꯦꯁ ꯀꯥꯏꯁꯦ ꯈꯅꯥꯎ ꯆꯅꯝ ꯃꯦꯠꯂꯒ ꯅꯪ ꯉꯥꯡ ꯌꯥꯔꯣꯏ, ꯑꯗꯨꯅ ꯍꯦꯛ ꯉꯥꯡꯕ ꯌꯥꯔꯣꯏ ꯀꯥꯏꯅ ꯇꯧꯗꯅ, ꯄ꯭ꯔꯦꯁ ꯀꯥꯎꯟꯁꯤꯜ ꯑꯣꯐ ꯏꯟꯗꯤꯌꯥ ꯂꯩꯈꯤꯕꯀꯣ, ꯄꯤꯔꯤꯕ ꯈꯣꯠꯂꯤꯕ ꯃꯌꯥꯝ ꯈꯣꯠꯂꯤꯕ ꯀꯩꯅꯣꯒ ꯂꯩꯇ꯭ꯔꯕꯅꯦꯕ ꯑꯩꯈꯣꯏꯗꯤ ꯃꯅꯤꯄꯨꯔꯗꯗꯤ꯫ ꯂꯩꯕꯅꯦꯕ꯫ ꯍꯦꯛ ꯕꯣꯝ ꯊꯝꯖꯤꯜꯂꯝꯅꯤ ꯀꯥꯏꯅꯀꯣ, ꯄꯥꯎꯃꯤꯗꯣ ꯐꯥꯔ ꯀꯥꯞꯄ ꯑꯃ ꯍꯦꯛ ꯀꯥꯏꯅ ꯀꯌꯥꯝ ꯍꯥꯠꯈ꯭ꯔꯦ ꯄꯥꯎꯃꯤ? ꯀꯌꯥꯝ ꯍꯥꯠꯈ꯭ꯔꯦ ꯍꯧꯖꯤꯛ ꯐꯥꯎꯕ? ꯑꯆꯨꯝꯕ ꯀꯅꯥ ꯐꯪꯉꯤꯒꯦ? ꯃꯅꯤꯄꯨꯔ ꯃꯦꯟꯒꯤ ꯑꯩꯈꯣꯏ ꯑꯪꯀꯜ ꯕ꯭ꯔꯖꯃꯅꯤ ꯅꯣꯡꯃꯩꯅ ꯀꯥꯞꯄ ꯍꯥꯞꯄꯤꯅꯤ ꯃꯩꯅꯧ ꯂꯩꯔꯛꯇ꯫ ꯑꯗꯒꯤ ꯃꯤꯒꯤ ꯀꯩꯅꯣ, IPꯒꯤ ꯑꯉꯥꯡ, ꯑꯩꯈꯣꯏꯒꯤ ꯀꯩꯅꯣ, ꯁꯤ ꯑꯥꯗ ꯑꯩꯈꯣꯏꯒꯤ ꯀꯩꯅꯣꯗ, ꯖꯨ ꯃꯅꯥꯛꯇ ꯅꯣꯡꯃꯩ ꯀꯥꯞꯄ ꯍꯥꯞꯄꯤꯕꯅꯤ꯫ ꯅꯣꯔꯠ ꯏꯁ ꯋꯤꯟꯗꯣꯒꯤ ꯀꯩꯅꯣ, ꯑꯩꯈꯣꯏ ꯅꯣꯔꯠ ꯏꯁ ꯀꯩꯅꯣꯒꯤ ꯑꯃ ꯍꯥꯠꯈꯤ꯫ ꯑꯗꯒꯤ ꯀꯩꯅꯣ, ꯆꯨꯔꯆꯥꯟꯄꯨꯔꯒꯤ ꯁꯥꯟꯒꯤ ꯂꯥꯜꯍꯧꯊꯥꯡ ꯅꯣꯡꯃꯩꯅ ꯀꯥꯞꯄ ꯍꯥꯠꯈꯤ꯫ ꯀꯌꯥ ꯀꯌꯥꯅꯣ ꯃꯇꯝꯗ ꯑꯩꯈꯣꯏꯗ ꯕꯣꯝ ꯂꯪꯁꯤꯟꯗꯅ ꯇꯧꯗꯅ ꯅꯣꯡꯃꯩ ꯄꯤꯔꯝ ꯇꯧꯔꯤ ꯃꯌꯥꯝ ꯄꯨꯝꯅꯃꯛꯁꯦ꯫ ꯈꯤꯇꯪ ꯏꯔꯨꯕ, ꯈꯤꯇꯪ ꯍꯥꯏꯔꯨꯕ ꯃꯇꯝꯗ ꯉꯥꯡꯕ ꯌꯥꯔꯣꯏ, ꯏꯕ ꯌꯥꯔꯣꯏꯅ ꯊꯤꯡꯖꯤꯜꯂꯤꯅꯤ, ꯇꯧꯔꯤꯕꯅꯤ꯫ ꯑꯗꯣ ꯃꯦꯗꯤꯌꯥꯒꯤ ꯅꯤꯡꯇꯝꯕ ꯐꯣꯔꯊ ꯁ꯭ꯇꯦꯠꯅ ꯀꯩꯅꯣ ꯁꯤ ꯂꯩꯄꯣꯠꯇꯦꯕ꯫ ꯑꯝꯇ ꯂꯩꯄꯣꯠꯇꯦꯕ ꯁꯦ꯫ ꯍꯣꯏ, ꯁꯥꯔ꯫ ꯖꯨꯗꯤꯁꯤꯌꯥꯔꯤ, ꯑꯦꯛꯖꯤꯀ꯭ꯌꯨꯇꯤꯚ, ꯂꯦꯖꯤꯁꯂꯦꯆꯔ, ꯄ꯭ꯔꯦꯁ ꯀꯥꯏꯅ ꯐꯣꯔꯊ ꯁ꯭ꯇꯦꯠꯅꯤ ꯀꯥꯏꯅꯒ꯫ ꯑꯗꯣ ꯑꯩꯈꯣꯏ ꯃꯤꯡ ꯊꯨꯡꯄꯣꯠꯇꯦ꯫ ꯑꯦꯅꯤ ꯑꯩꯈꯣꯏ ꯁꯣꯁꯥꯏꯇꯤ ꯑꯃ, ꯁꯤꯚꯤꯜ ꯁꯣꯁꯥꯏꯇꯤ ꯑꯃ, ꯑꯃꯅ NGO ꯑꯃ ꯂꯥꯛꯑꯒ ꯅꯪ ꯑꯗꯨ ꯉꯥꯡꯕ ꯄ꯭ꯔꯦꯁ ꯊꯤꯡꯖꯤꯜꯂꯦ, ꯇꯨꯃꯤꯟ ꯂꯩꯔꯤꯅꯤ꯫ ꯄ꯭ꯔꯦꯁ ꯃꯌꯥꯝꯁꯦ, ꯏꯗꯤꯇꯔ ꯃꯌꯥꯝꯁꯦ ꯑꯥꯗ ꯀꯩꯅꯣꯗ ꯄ꯭ꯔꯦꯁ ꯃꯤꯠ ꯇꯧꯅꯤ, ꯎꯅꯅꯤ ꯍꯥꯏꯅ ꯀꯧꯁꯤꯜꯂꯒ ꯈꯨꯠꯂꯥꯏ ꯄꯥꯏꯕꯁꯤꯅ ꯐꯥꯖꯤꯜꯂ ꯊꯝꯕ ꯌꯥꯎꯔꯤꯅꯤ꯫ ꯄ꯭ꯔꯦꯁꯇ ꯇꯣꯡꯕ ꯒꯥꯔꯤ ꯖꯤꯔꯤꯕꯥꯝ ꯆꯠꯄ ꯃꯇꯝꯗ ꯂꯝꯕꯤꯗ ꯃꯤꯒꯤ ꯀꯨꯀꯤ ꯃꯌꯥꯝ ꯇꯦꯔꯣꯔꯤꯁ ꯀꯥꯈꯠꯂꯀꯥꯟꯗ, ꯀꯩꯅꯣ, ꯄꯩꯁꯥ ꯄꯤꯌꯨ ꯀꯥꯏꯅ ꯑꯩꯈꯣꯏ ꯄꯥꯎꯃꯤꯅꯤꯅꯦ ꯑꯩꯈꯣꯏꯅꯤꯅꯦꯅ ꯑꯩ ꯏꯁꯥꯃꯛꯅ ꯄ꯭ꯔꯥꯏꯚꯦꯠ ꯑꯣꯏꯉꯩꯗ ꯅꯝ ꯂꯧꯔꯤꯅꯤ, ꯄꯩꯁꯥꯒ ꯂꯧꯔꯤꯅꯤ꯫ ꯅꯣꯏꯁꯨ ꯄꯤꯗ ꯌꯥꯔꯣꯏ ꯀꯥꯏꯅꯒ꯫ ꯌꯥꯝ ꯊꯦꯡꯅꯈ꯭ꯔꯦ ꯍꯥꯏꯕꯁꯦ꯫ ꯑꯩ ꯂꯃꯥꯏ 150 ꯂꯣꯏꯔ ꯏꯕꯗ꯫ ꯁꯤ ꯂꯣꯏ ꯃꯦꯗꯤꯌꯥꯅ ꯊꯦꯡꯅꯔꯒ ꯌꯦꯡꯉꯣꯕ꯫ ꯂꯣꯏꯔꯕꯅꯤ, ꯃꯦꯗꯤꯌꯥꯒꯤ ꯀꯥꯡꯉꯧ ꯉꯧ ꯆꯥꯔꯕꯅꯤ ꯁꯤ ꯑꯣꯏꯔꯤꯁꯦ꯫ ꯑꯗꯨꯅ DIPRꯅ ꯍꯟꯗꯛ ꯂꯧꯈꯠꯂꯛꯏꯕ ꯊꯕꯛꯁꯦ ꯌꯥꯝ ꯅꯨꯡꯉꯥꯏ꯫ ꯑꯗꯣ ꯉꯔꯥꯡꯃꯛꯇꯗ ꯑꯩꯈꯣꯏꯒꯤ PWDꯒꯤ ꯃꯤꯠꯇ ꯄ꯭ꯔꯦꯁ ꯇꯧꯈꯤꯕꯗ PWDꯒꯤ ꯑꯦꯗꯤꯁꯅꯦꯜ ꯑꯩꯈꯣꯏꯒꯤ ꯆꯤꯐ ꯏꯟꯖꯤꯅꯤꯌꯥꯔ, ꯃꯔꯤ ꯂꯩꯅꯕ ꯏꯟꯖꯤꯅꯤꯌꯥꯔꯁꯤꯡ ꯌꯥꯎꯕꯤꯔꯀꯥꯟꯗ ꯃꯣꯏꯅ PWD ꯄꯥꯏꯈꯠꯄꯗ ꯑꯩꯈꯣꯏ ꯈꯨꯔꯧ ꯊꯥꯈꯤꯕ, ꯁꯤ ꯇꯧꯔꯤꯕ ꯃꯌꯥꯝ ꯄꯨꯝꯅꯃꯛꯇ ꯐꯖꯅ ꯃꯦꯗꯤꯌꯥ ꯃꯥꯡ ꯊꯝꯕꯤꯈꯤꯕꯁꯦ, ꯃꯁꯤ ꯂꯩꯉꯥꯛꯁꯤꯒꯤ ꯇ꯭ꯔꯥꯟꯁꯄꯦꯔꯦꯟ ꯑꯣꯏꯕꯒꯤ ꯁꯔꯨꯛ ꯈꯔꯗꯤ ꯎꯠꯂꯛꯑꯦ ꯍꯥꯏꯕꯁꯤꯅꯤ꯫ ꯑꯗꯨꯅ ꯃꯁꯤꯒꯤ ꯌꯦꯡꯉꯨꯔꯒꯗꯤ ꯑꯩꯈꯣꯏꯒꯤ ꯑꯣꯅꯔꯦꯕꯜ ꯈꯦꯝꯆꯥꯟ, ꯅꯪ ꯑꯃꯨꯛ ꯊꯥꯒꯠꯆꯔꯤ꯫ ꯅꯪꯒꯤ ꯍꯟꯗꯛ ꯁꯨꯃꯥꯏꯅ ꯑꯃꯨꯛ ꯇꯧꯔꯛꯄꯁꯦ, ꯆꯍꯤ 20ꯒꯤ ꯃꯥꯡꯒꯤ ꯍꯦꯟꯅ ꯇꯨꯝ ꯂꯩ ꯑꯃꯨꯛ ꯂꯩꯔꯨꯔꯕꯅꯤꯀꯣ꯫ ꯁꯤꯁꯨ ꯑꯃꯨꯛ ꯊꯥꯒꯠꯂꯦꯅ꯫ ꯑꯐꯕꯗꯤ ꯐꯩ ꯍꯥꯏꯖꯒꯦ ꯀꯣ, ꯑꯐꯕꯗꯤ ꯐꯩ ꯍꯥꯏꯖꯒꯦ, ꯑꯐꯕꯗꯤ ꯐꯩ ꯍꯥꯏꯖꯒꯦ꯫ ꯅꯈꯣꯡ ꯁꯣꯛꯆꯒꯦ, ꯅꯈꯨꯠ ꯁꯣꯛꯆꯒꯦ꯫ ꯑꯗꯨꯅ ꯇꯧꯕꯤꯗꯣꯏꯗꯤ ꯅꯔꯩꯕꯥꯛ ꯃꯅꯤꯄꯨꯔ ꯀꯟꯕꯅꯤ꯫ ꯑꯗꯣ ꯑꯗꯣꯝꯒꯤ ꯃꯇꯝꯁꯤꯗ ꯀꯟꯕꯤꯔꯝꯃꯣ꯫ ꯊꯃꯣꯏ ꯁꯦꯡꯕ ꯂꯨꯆꯤꯡꯕ, ꯑꯃꯠꯇ ꯑꯣꯏꯅ ꯈꯣꯝꯖꯤꯟꯕ ꯉꯝꯕ, ꯑꯩꯒꯤ ꯃꯤꯒꯤ ꯅꯥꯏꯗꯕ ꯂꯨꯆꯤꯡꯕ ꯃꯅꯤꯄꯨꯔꯒꯤ ꯆꯤꯐ ꯃꯤꯅꯤꯁꯇꯔ, ꯍꯟꯖꯤꯟꯖꯔꯕꯗ ꯅꯣꯡꯗꯥ ꯂꯥꯏꯔꯦꯟ ꯄꯥꯈꯪꯕꯗꯣ ꯑꯣꯏꯕꯤꯔꯣ꯫